ꯋꯥꯔꯜꯗ ꯑꯦꯟꯚꯥꯏꯔꯟꯃꯦꯟꯠ ꯗꯦꯒ ꯃꯔꯤ ꯂꯩꯅꯅ ꯏꯝꯐꯥꯜ ꯋꯦꯁꯀꯤ ꯌꯨꯝꯅꯥꯝ ꯍꯨꯏꯗ꯭ꯔꯣꯝꯗ ꯂꯩꯕ ꯃꯌꯥꯏ ꯂꯝꯕꯤ ꯀꯣꯂꯦꯖꯇ ꯀꯣꯂꯦꯖ ꯂꯦꯚꯦꯜ ꯁꯤꯝꯄꯣꯖꯤꯌꯝ ꯄꯥꯡꯊꯣꯛꯈ꯭ꯔꯦ꯫ Government of Directorate of Environment and Climate Changeꯀꯤ ꯃꯈꯥꯗ ꯈꯥ ꯃꯌꯥꯏ ꯂꯝꯕꯤ ꯀꯣꯂꯦꯖ ꯏꯝꯐꯥꯜ ꯋꯦꯁꯀꯤ Internal Quality Assurance Cell, Environmental Science Department, Botany Department ꯑꯃꯗꯤ ꯀꯣꯂꯦꯖ ꯑꯁꯤꯒꯤ ꯏꯀꯣ ꯀ꯭ꯂꯕꯅ ꯄꯨꯟꯅ ꯁꯤꯟꯗꯨꯅ ꯋꯥꯔꯜꯗ ꯑꯦꯟꯚꯥꯏꯔꯟꯃꯦꯟꯠ ꯗꯦ 2026ꯀ ꯃꯔꯤ ꯂꯩꯅꯅ ꯀꯣꯂꯦꯖ ꯂꯦꯚꯦꯜ ꯁꯤꯝꯄꯣꯖꯤꯌꯝ ꯀꯝꯄꯤꯇꯤꯁꯟ ꯑꯃ ꯉꯁꯤ ꯃꯌꯥꯏ ꯂꯝꯕꯤ ꯀꯣꯂꯦꯖ ꯃꯜꯇꯤꯄꯔꯄꯁ ꯍꯣꯜꯗ ꯄꯥꯡꯊꯣꯛꯈ꯭ꯔꯦ꯫ ꯀꯣꯂꯦꯖ ꯂꯦꯚꯦꯜ ꯁꯤꯝꯄꯣꯖꯤꯌꯝ ꯀꯝꯄꯤꯇꯤꯁꯟ ꯑꯗꯨ ꯍꯧꯗꯣꯛꯄꯒꯤ ꯊꯧꯔꯝꯗ ꯃꯌꯥꯏ ꯂꯝꯕꯤ ꯀꯣꯂꯦꯖꯀꯤ ꯄ꯭ꯔꯤꯟꯁꯤꯄꯥꯜ ꯗꯣꯛꯇꯔ ꯋꯥꯏ ꯕꯤꯍꯥꯔꯤ ꯁꯤꯡ, Internal Quality Assurance Cell Internal Coordinator M ꯁꯗꯥꯅꯟꯗꯅ ꯊꯧꯔꯝ ꯑꯗꯨ ꯁꯔꯨꯛ ꯌꯥꯈꯤ꯫ ꯄ꯭ꯔꯣꯒ꯭ꯔꯥꯝ ꯑꯗꯨꯗ ꯃꯌꯥꯏ ꯂꯝꯕꯤ ꯀꯣꯂꯦꯖꯀꯤ ꯏ ꯄ꯭ꯔꯣꯒ꯭ꯔꯥꯝ ꯏꯟꯆꯥꯔꯖ ꯑꯦꯂꯥꯡꯕꯝ ꯗꯤꯅꯦꯁꯣꯔꯅ ꯀꯤꯅꯣꯠ ꯑꯦꯗ꯭ꯔꯦꯁ ꯄꯤꯈꯤ꯫ ꯋꯥꯔꯜꯗ ꯑꯦꯟꯚꯥꯏꯔꯟꯃꯦꯟꯠ ꯗꯦ 2026ꯀꯤ ꯅꯨꯡꯒꯤ ꯑꯣꯏꯕ ꯋꯥꯔꯣꯜ ꯐꯣꯡꯗꯣꯛꯈꯤ꯫ ꯃꯍꯩꯔꯣꯏꯁꯤꯡꯁꯨ ꯊꯧꯔꯝ ꯑꯗꯨꯗ ꯁꯔꯨꯛ ꯌꯥꯈꯤ꯫ ꯋꯥꯔꯜꯗ ꯑꯦꯟꯚꯥꯏꯔꯟꯃꯦꯟꯠ ꯗꯦ 2026ꯀꯤ UN theme ꯑꯣꯏꯔꯤꯕ Inspired by Nature for Climate for Our Future ꯍꯥꯏꯕ ꯊꯤꯝꯗ ꯄꯥꯡꯊꯣꯛꯂꯤꯕ ꯉꯁꯤꯒꯤ ꯀꯣꯂꯦꯖ ꯂꯦꯚꯦꯜ ꯁꯤꯝꯄꯣꯖꯤꯌꯝ ꯀꯝꯄꯤꯇꯤꯁꯟ ꯑꯗꯨꯗ ꯀꯣꯂꯦꯖ ꯑꯁꯤꯒꯤ ꯃꯍꯩꯔꯣꯏ 100ꯃꯨꯛꯅ ꯁꯔꯨꯛ ꯌꯥꯈꯤ꯫ ꯀꯣꯂꯦꯖ ꯑꯁꯤꯒꯤ ꯖꯤꯑꯣꯒ꯭ꯔꯥꯐꯤ ꯗꯤꯄꯥꯔꯠꯃꯦꯟꯠꯀꯤ ꯑꯦꯁꯤꯁꯇꯦꯟꯠ ꯄ꯭ꯔꯣꯐꯦꯁꯔ ꯋꯥꯏ ꯅꯤꯃꯥꯏꯅ ꯃꯦꯃꯣꯔꯤꯅ ꯃꯣꯗꯔꯦꯇꯔ ꯑꯣꯏꯗꯨꯅ ꯄꯥꯡꯊꯣꯛꯈꯤꯕ ꯀꯝꯄꯤꯇꯤꯁꯟ ꯑꯗꯨꯗ ꯖꯤꯑꯣꯂꯣꯖꯤ 8ꯀꯤ ꯃꯍꯩꯔꯣꯏ ꯌꯥꯏꯐꯔꯦꯟꯕꯤ ꯃꯣꯏꯔꯥꯡꯊꯦꯝꯅ ꯐꯥꯔꯁ, ꯕꯣꯇꯅꯤꯒꯤ 6 ꯁꯦꯃꯤꯁꯇꯔꯒꯤ ꯃꯍꯩꯔꯣꯏ ꯖꯦꯅꯦꯚꯥ ꯁꯔꯃ ꯁꯦꯀꯦꯟ ꯑꯃꯗꯤ ꯖꯤꯑꯣꯂꯣꯖꯤ 6 ꯁꯦꯃꯤꯁꯇꯔ ꯃꯍꯩꯔꯣꯏ ꯇꯦꯛꯆꯝ ꯃꯦꯔꯤꯅꯥꯅ ꯊꯥꯔꯠ ꯇꯥꯈ꯭ꯔꯦ ꯍꯥꯏꯔꯤ꯫